ꯂꯩꯉꯥꯛꯀꯤ ꯑꯣꯐꯤꯁꯥꯔꯁꯤꯡꯅ ꯏꯃꯨꯡ ꯃꯅꯨꯡꯒꯤ ꯋꯥꯆꯠ ꯋꯥꯅꯣꯝ ꯇꯧꯗꯅ ꯂꯩꯕꯥꯛ ꯀꯟꯅꯕ ꯄꯨꯛꯆꯦꯜ ꯁꯦꯡꯅ ꯊꯕꯛ ꯇꯧꯁꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯔꯛꯂꯤ꯫ ꯃꯅꯤꯄꯨꯔ ꯂꯩꯉꯥꯛꯀꯤ ꯐꯣꯔꯦꯁ ꯗꯤꯄꯥꯔꯠꯃꯦꯟꯠꯅ ꯁꯤꯟꯗꯨꯅ ꯑꯣꯛꯇꯣꯕꯔ 2ꯗꯒꯤ 8 ꯐꯥꯎꯕ ꯆꯌꯣꯜ ꯑꯃ ꯆꯨꯞꯅ ꯆꯠꯊꯔꯛꯄ 70ꯁꯨꯕ ꯋꯥꯏꯜꯗꯂꯥꯏꯐ ꯋꯤꯛ ꯁꯦꯂꯦꯕ꯭ꯔꯦꯁꯟ 2024ꯒ ꯃꯔꯤ ꯂꯩꯅꯅ Wildlife Conservation through Co-existence grand ꯐꯤꯅꯥꯂꯦꯒꯤ ꯊꯧꯔꯝꯗ ꯁꯔꯨꯛ ꯌꯥꯈꯤꯕ CMꯅ ꯃꯈꯥ ꯇꯥꯔꯗꯨꯅ ꯎꯃꯪ ꯋꯥꯃꯪ ꯀꯣꯛꯊꯣꯛꯄꯅ ꯂꯝꯂꯛꯀꯤ ꯁꯥ ꯎꯆꯦꯛꯁꯤꯡ ꯍꯤꯡꯕ ꯑꯃꯗꯤ ꯂꯩꯐꯝ ꯂꯩꯔꯣꯏ, ꯖꯤꯕ ꯄꯥꯟꯕꯅ ꯍꯤꯡꯕꯗ ꯃꯔꯨ ꯑꯣꯏꯔꯤꯕ ꯑꯣꯛꯁꯤꯖꯦꯟ ꯐꯪꯕ ꯋꯥꯠꯂꯛꯀꯅꯤ, ꯎꯃꯪ ꯋꯥꯃꯪ ꯀꯣꯛꯊꯣꯛꯄꯅ ꯃꯥꯡꯖꯕ ꯅꯠꯇꯅ ꯀꯥꯟꯅꯕ ꯑꯃꯠꯇ ꯄꯨꯔꯛꯂꯣꯏ, ꯃꯐꯝ ꯈꯨꯗꯤꯡꯒꯤ ꯐꯪꯁꯟ ꯑꯦꯋꯦꯔꯅꯦꯁ ꯈꯛ ꯄꯤꯔꯒ ꯄꯨꯛꯆꯦꯜ ꯁꯦꯡꯅ ꯊꯕꯛ ꯇꯧꯗ꯭ꯔꯕꯗꯤ ꯀꯥꯟꯅꯕ ꯂꯩꯇꯦ꯫ ꯃꯔꯨꯑꯣꯏꯅ ꯐꯣꯔꯦꯁ ꯗꯤꯄꯥꯔꯠꯃꯦꯟꯠ, ꯔꯦꯚꯤꯅ꯭ꯌꯨ ꯗꯤꯄꯥꯔꯠꯃꯦꯟꯠꯀꯤ ꯑꯣꯐꯤꯁꯥꯔꯁꯤꯡꯅ ꯊꯋꯥꯏ ꯍꯛꯆꯥꯡ ꯌꯥꯎꯅ ꯊꯕꯛ ꯄꯥꯡꯊꯣꯛꯄ ꯑꯃ ꯆꯪꯏ꯫ ꯃꯃꯥꯡꯊꯛꯀꯤ ꯑꯁꯣꯏꯕ ꯀꯌꯥ ꯂꯩꯔꯝꯂꯕꯁꯨ ꯇꯨꯡꯒꯤ ꯌꯦꯡꯂꯒ ꯁꯦꯝꯗꯣꯛꯅꯕ ꯍꯣꯠꯅꯒꯗꯕꯅꯤ꯫ ꯆꯤꯡ ꯑꯃꯗꯤ ꯇꯝꯄꯥꯛꯀꯤ ꯑꯀꯣꯛꯄ ꯑꯍꯥꯡꯕ ꯂꯝꯁꯤꯡꯗ ꯁ꯭ꯇꯦꯠ ꯂꯩꯉꯥꯛꯅ ꯔꯤꯀꯛꯅꯥꯏꯖ ꯇꯧꯗꯅ ꯌꯨꯝ ꯁꯥꯖꯤꯟꯕꯒꯤ ꯍꯩꯅꯕꯤ ꯑꯁꯤ ꯇꯣꯛꯁꯤ꯫ ꯂꯝ ꯑꯃꯕꯨ ꯃꯤꯡ ꯄꯪꯊꯣꯟ ꯊꯣꯟꯖꯤꯟꯕ ꯂꯦꯞꯄꯨ꯫ ꯎ ꯄꯥꯝꯕꯤ ꯍꯤꯡꯍꯟꯕ ꯃꯊꯧ ꯇꯥꯏ ꯍꯥꯏꯕꯒꯤ ꯋꯥꯈꯜꯂꯣꯟꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯏꯃꯥꯒꯤ ꯃꯤꯡꯗ ꯎ ꯄꯥꯝꯕꯤ ꯑꯃꯃꯝ ꯊꯥꯁꯤ ꯍꯥꯏꯕ ꯀꯦꯝꯄꯦꯟ ꯑꯁꯤ ꯆꯠꯊꯔꯤꯕꯅꯤ꯫ ꯃꯔꯝ ꯑꯗꯨꯅ ꯃꯤꯄꯨꯝ ꯈꯨꯗꯤꯡꯃꯛ ꯋꯥꯈꯜ ꯇꯥꯃꯤꯟꯅꯁꯤ, ꯎ ꯊꯥꯖꯤꯟꯕ ꯈꯛ ꯅꯠꯇꯅ ꯍꯤꯡꯍꯟꯅꯕ ꯊꯕꯛ ꯄꯥꯏꯈꯠꯁꯤ ꯍꯥꯏꯅ ꯐꯣꯡꯗꯣꯛꯈꯤ꯫ ꯐꯣꯔꯦꯁ ꯖꯪꯒꯜ ꯃꯅꯨꯡꯗ ꯂꯩꯒꯗꯕ ꯋꯥꯏꯜ ꯂꯥꯏꯐꯅꯦꯕ꯫ ꯑꯗꯣ ꯐꯣꯔꯦꯁꯇꯨ ꯂꯩꯇ꯭ꯔꯀꯥꯟꯗ ꯋꯥꯏꯜ ꯂꯥꯏꯐꯇꯨ ꯀꯗꯥꯏ ꯂꯩꯗꯣꯏꯅꯣ? ꯑꯩꯈꯣꯏꯅ ꯁꯤꯟꯁꯔ ꯑꯣꯏꯗ꯭ꯔꯒꯗꯤ ꯐꯪꯁꯟꯅ ꯀꯥꯟꯅꯔꯣꯏ, ꯁꯦꯃꯤꯅꯥꯔꯅ ꯀꯥꯟꯅꯔꯣꯏ, ꯁꯦꯂꯦꯕ꯭ꯔꯦꯁꯟꯅ ꯀꯥꯟꯅꯔꯣꯏ꯫ ꯑꯗꯨꯅ we need a sincere and a commitment efforts towards preserving nature. If nature is there, then automatically wildlife will be survive. ꯑꯩꯒꯤ ꯀꯝꯃꯨꯅꯤꯇꯤꯗꯨꯅ ꯕꯤꯂꯣꯡ ꯇꯧꯕ ꯀꯝꯃꯨꯅꯤꯇꯤꯗꯨꯒꯤ ꯕꯦꯅꯤꯐꯤꯠ ꯐꯪꯅꯅꯕ ꯍꯣꯠꯅꯕꯗ ꯋꯥꯟ ꯁꯥꯏꯗꯦꯗ ꯗꯤꯁꯤꯖꯟ ꯃꯌꯥꯝ ꯑꯃ ꯂꯧꯔꯝꯕ, ꯋꯥꯟ ꯁꯥꯏꯗꯦꯗ ꯑꯦꯂꯣꯠꯃꯦꯟ ꯃꯌꯥꯝ ꯑꯃ ꯄꯤꯔꯝꯕ, ꯋꯥꯟ ꯁꯥꯏꯗꯦꯗ ꯔꯦꯀꯣꯒꯅꯤꯁꯟ ꯃꯌꯥꯝ ꯑꯃ ꯇꯧꯔꯝꯕꯗꯨꯒꯤ ꯃꯗꯨꯒꯤ ꯐꯣꯔꯃꯤꯡ ꯑꯁꯤ, I got all the documents. ꯍꯧꯈꯤꯕꯗꯣ ꯍꯧꯈ꯭ꯔꯦ, but present and future we are very important. ꯑꯗꯨꯅ ꯑꯩ ꯀꯟꯁꯔꯟ ꯑꯣꯐꯤꯁꯔꯁꯤꯡ, ꯔꯦꯚꯤꯅ꯭ꯌꯨ ꯗꯤꯄꯥꯔꯠꯃꯦꯟ, ꯐꯣꯔꯦꯁ ꯗꯤꯄꯥꯔꯠꯃꯦꯟ, ꯅꯈꯣꯏꯅ ꯈꯔ ꯁꯤꯟꯁꯔ ꯑꯣꯏꯗ꯭ꯔꯒꯗꯤ ꯑꯩꯈꯣꯏ ꯐ꯭ꯌꯨꯆꯔ ꯀꯟꯕ ꯋꯥꯒꯅꯤ꯫ ꯁ꯭ꯇꯦꯠ ꯒꯣꯔꯃꯦꯟꯒꯤ ꯒꯦꯖꯦꯠꯇ ꯂꯩꯇꯕ ꯚꯤꯂꯦꯖ ꯑꯃꯒꯤ ꯃꯃꯤꯡꯁꯤ ꯑꯩꯈꯣꯏꯅ ꯏꯕ ꯀꯥꯟꯗ ꯏꯗꯣꯏꯁꯤ ꯀꯔꯤꯒꯤꯅꯣ? X ꯑꯃꯅ ꯍꯥꯏꯔꯦ, Y ꯑꯃꯅ ꯍꯥꯏꯔꯦ꯫ It is the sole responsibility of the concerned officer to write the correct name, the name which are in the Gazette of District. ꯂꯣꯏꯅ ꯈꯣꯞꯆꯟ ꯈꯣꯞꯆꯟ ꯈꯣꯞꯆꯟꯗꯅ ꯇꯧꯔꯒ ꯃꯁꯤꯗ ꯄꯇꯥꯁꯤꯕꯨ ꯍꯩꯈ꯭ꯔꯦ, ꯀꯔꯥꯏ ꯀꯔꯥꯏꯗ ꯁꯥꯔꯤꯅꯣ ꯃꯦꯟ ꯃꯥꯟ ꯇꯥꯗꯦ꯫ ꯍꯦꯛꯇ ꯄꯨꯊꯣꯔꯛꯑꯦ, ꯍꯦꯛꯇ ꯄꯨꯊꯣꯔꯛꯑꯦ꯫ ꯑꯗꯩ ꯄꯇꯥꯗꯣ ꯍꯦꯛꯇ ꯎꯔꯕꯅꯤꯅ ꯁꯣꯝꯗ ꯂꯩꯔꯤꯕ ꯖꯨꯗꯤꯁꯔꯤꯒꯤꯁꯨ ꯄꯇꯥꯗꯨ ꯂꯥꯟꯕ꯭ꯔꯥ ꯆꯨꯝꯕ꯭ꯔꯥ ꯍꯪꯕꯒꯤ ꯃꯍꯨꯠꯇ ꯁ꯭ꯇꯦ, ꯁ꯭ꯇꯦ, ꯁ꯭ꯇꯦꯅ ꯄꯪꯄꯤꯗ ꯄꯤꯔꯒ ꯍꯥꯏꯕ ꯑꯗꯨꯝ ꯍꯥꯏꯕ ꯊꯕꯛꯁꯤ ꯇꯧꯐꯝ ꯈꯪꯗꯕꯅꯦꯕ ꯑꯩꯈꯣꯏꯒꯤꯁꯦ꯫ ꯑꯗꯨꯅ ꯑꯩꯈꯣꯏ ꯍꯥꯟꯅ ꯆꯨꯝꯊꯣꯛꯁꯤ ꯍꯥꯏꯔꯤ꯫ ꯑꯩꯒꯤ ꯁ꯭ꯇꯥꯐꯁꯤꯡ, ꯑꯩꯒꯤ ꯏꯝꯄ꯭ꯂꯣꯌꯤꯁꯤꯡ ꯌꯥꯝꯅ ꯔꯦꯁꯄꯣꯟꯁꯤꯕꯜ ꯌꯥꯎꯅ ꯊꯕꯛ ꯇꯧꯃꯤꯟꯁꯦꯕ꯫ ꯑꯗꯨ ꯑꯣꯏꯗꯤ ꯑꯩꯈꯣꯏ ꯀꯩꯁꯨ ꯋꯥꯅꯤꯡꯉꯥꯏ ꯂꯩꯇꯦ꯫ Forest, Environment and Climate Changeꯀꯤ minister ꯊꯣꯉꯥꯝ ꯕꯤꯁ꯭ꯋꯖꯤꯠꯅ ꯊꯧꯔꯝ ꯑꯁꯤ ꯃꯃꯥꯡꯉꯩꯗ ꯋꯥꯏꯜꯗꯂꯥꯏꯐ ꯗꯦ ꯍꯥꯏꯅ ꯄꯥꯡꯊꯣꯛꯂꯝꯕꯗꯒꯤ ꯀꯨꯝꯖꯥ 1955ꯗꯒꯤ ꯍꯧꯗꯨꯅ ꯉꯁꯤ ꯐꯥꯎꯕ ꯑꯣꯛꯇꯣꯕꯔꯒꯤ ꯑꯍꯥꯟꯕ ꯆꯌꯣꯜ ꯑꯁꯤ ꯄꯥꯡꯊꯣꯛꯇꯨꯅ ꯂꯥꯛꯂꯤ꯫ ꯋꯥꯏꯜꯗꯂꯥꯏꯐ ꯍꯥꯏꯔꯒ ꯑꯩꯈꯣꯏꯅ ꯂꯝꯗ ꯂꯩꯕ ꯁꯥ ꯀꯩ ꯈꯛꯇꯕꯨ ꯈꯟꯅꯩ, ꯑꯗꯨꯕꯨ ꯃꯗꯨ ꯈꯛꯇ ꯅꯠꯇꯅ ꯂꯝꯂꯛꯇ ꯍꯧꯔꯤꯕ ꯄꯥꯝꯕꯤꯁꯤꯡ ꯌꯥꯎꯅ ꯊꯋꯥꯏ ꯄꯥꯟꯕ ꯈꯨꯗꯤꯡꯃꯛ ꯋꯥꯏꯜꯗꯂꯥꯏꯐꯀꯤ ꯃꯅꯨꯡ ꯆꯜꯂꯤ꯫ ꯂꯩꯔꯤꯕ ꯊꯋꯥꯏ ꯄꯥꯟꯕ ꯈꯨꯗꯤꯡꯃꯛꯀꯤ ꯊꯧꯗꯥꯡ ꯇꯣꯉꯥꯟ ꯇꯣꯉꯥꯟꯅ ꯂꯩꯔꯤ꯫ ꯃꯈꯣꯏ ꯑꯃꯇꯪ ꯃꯨꯠꯈꯤꯕꯗ ꯂꯩꯔꯤꯕ ꯏꯀꯣꯁꯤꯁꯇꯦꯝ ꯑꯗꯨꯗ ꯌꯥꯝꯅ ꯑꯀꯥꯏꯕ ꯂꯥꯛꯀꯅꯤ ꯍꯥꯏꯕꯁꯤ ꯑꯩꯈꯣꯏ ꯈꯨꯗꯤꯡꯃꯛꯅ ꯈꯪꯖꯤꯟꯒꯗꯕꯅꯤ꯫ ꯂꯣꯏꯅꯅ ꯏꯟꯗꯤꯌꯟ ꯀꯟꯁꯇꯤꯇ꯭ꯌꯨꯁꯟꯅ ꯄꯤꯔꯤꯕ ꯔꯥꯏꯠꯁ ꯑꯦꯟ ꯗ꯭ꯌꯨꯇꯤꯁ ꯀꯌꯥ ꯑꯁꯤꯗ ꯔꯥꯏꯠꯁ ꯈꯛꯇ ꯈꯟꯗꯨꯅ ꯂꯩꯕꯒꯤ ꯃꯍꯨꯠꯇ ꯗ꯭ꯌꯨꯇꯤꯁꯁꯨ ꯄꯥꯡꯊꯣꯛꯅꯕ ꯍꯣꯠꯅꯁꯤ ꯍꯥꯏꯈꯤ꯫ ꯊꯧꯔꯝ ꯑꯗꯨꯗ ꯔꯥꯖ꯭ꯌ ꯁꯚꯥꯒꯤ MP Leishemba Sanajaoba, ꯃꯤꯅꯤꯁꯇꯔ Th Basantakumar, ꯑꯋꯥꯡꯕꯧ ꯅ꯭ꯌꯨꯃꯥꯏ, ꯈꯥꯁꯤꯝ ꯕꯥꯁꯨꯝ ꯂꯣꯏꯅꯅ ꯃꯔꯨꯑꯣꯏꯅ MLA, ꯃꯤꯅꯤꯁꯇꯔꯁꯤꯡ, ꯗꯤꯄꯥꯔꯠꯃꯦꯟꯠꯀꯤ ꯃꯔꯨꯑꯣꯏꯕ ꯑꯣꯐꯤꯁꯤꯌꯦꯜꯁꯤꯡꯁꯨ ꯁꯔꯨꯛ ꯌꯥꯈꯤ꯫ ꯊꯧꯔꯝꯒꯤ ꯃꯅꯨꯡ ꯆꯟꯅ ꯋꯥꯏꯜꯗꯂꯥꯏꯐꯄꯨ ꯀꯟꯅꯅꯕ ꯌꯣꯛꯈꯠꯅꯕ ꯍꯣꯠꯅꯒꯗꯕꯅꯤ꯫ ꯑꯆꯧꯕ ꯊꯧꯗꯥꯡ ꯂꯧꯈꯤꯕꯁꯤꯡꯕꯨ ꯃꯅꯥ ꯃꯊꯨꯝ ꯄꯤꯗꯨꯅ ꯏꯀꯥꯏ ꯈꯨꯝꯅꯕ ꯎꯠꯈꯤ꯫ ꯂꯣꯏꯅꯅ ꯋꯥꯏꯜꯗꯂꯥꯏꯐ ꯀꯟꯕꯒ ꯃꯔꯤ ꯂꯩꯅꯅ State Level Wildlife Photography, Painting, Essay Competitionꯗ ꯃꯀꯣꯛ ꯃꯊꯪ ꯇꯥꯈ꯭ꯔꯕꯁꯤꯡꯕꯨꯁꯨ ꯃꯅꯥ ꯃꯊꯨꯝ ꯄꯤꯗꯨꯅ ꯏꯀꯥꯏ ꯈꯨꯝꯅꯕ ꯎꯠꯈꯤ꯫ ꯑꯩꯈꯣꯏꯅ ꯉꯁꯤ ꯐꯣꯔꯦꯁ ꯀꯟꯅꯕꯒꯤꯗꯃꯛꯇ ꯂꯥꯛꯏꯕ ꯄꯣꯠꯁꯦ, ꯑꯩꯈꯣꯏ ꯐꯣꯔꯦꯁꯀꯤ ꯂꯝꯁꯦ ꯃꯨꯟꯒꯦꯅ ꯂꯥꯛꯄ ꯅꯠꯇꯦ꯫ Forest has to be protected by themselves only. ꯑꯩꯈꯣꯏꯗꯤ ꯉꯁꯤ ꯂꯩꯔꯤꯕ ꯃꯐꯝ ꯃꯐꯝꯗ ꯂꯩꯔꯤꯕ ꯐꯣꯔꯦꯁꯁꯤꯡꯁꯦ ꯃꯥꯒꯤ ꯂꯩꯔꯤꯕ ꯅꯤꯌꯣꯝꯒꯤ ꯃꯇꯨꯡ ꯏꯟꯅ ꯊꯝꯃꯝꯕ ꯁꯤꯁꯇꯦꯃꯦꯇꯤꯀꯦꯂꯤ ꯀꯥꯏꯔꯛꯏꯕ ꯄꯣꯠ ꯄꯨꯝꯅꯃꯛꯇꯨ ꯀꯥꯏꯗꯅꯕ, ꯑꯗꯨꯒ ꯑꯩꯈꯣꯏꯒꯤ ꯏꯀꯣꯂꯣꯖꯤꯀꯦꯜ, ꯑꯩꯈꯣꯏ ꯏꯀꯣꯁꯤꯁꯇꯦꯝꯗ ꯀꯥꯏꯔꯛꯏꯕ ꯉꯁꯤ ꯒ꯭ꯂꯣꯕꯦꯜ ꯋꯥꯔꯃꯤꯡ ꯊꯣꯛꯂꯛꯏꯕ ꯄꯨꯝꯅꯃꯛꯁꯤꯡꯁꯦ ꯊꯣꯛꯇꯅꯕ, ꯎ ꯋꯥꯗꯒꯤ ꯑꯩꯈꯣꯏ ꯀꯔꯤ ꯀꯥꯟꯅꯕ ꯐꯪꯉꯤ? ꯑꯣꯛꯁꯤꯖꯦꯟ ꯐꯪꯉꯤ꯫ ꯑꯣꯛꯁꯤꯖꯦꯟ ꯂꯩꯇ꯭ꯔꯒꯗꯤ ꯑꯩꯈꯣꯏ ꯍꯤꯡꯒꯗ꯭ꯔꯥ? ꯅꯠꯇ꯭ꯔꯒꯗꯤ ꯑꯩꯈꯣꯏ ꯄꯥꯔꯇꯤꯀꯨꯂꯔ ꯂꯩꯔꯤꯕ ꯄꯣꯠꯇꯨꯅ ꯑꯩꯈꯣꯏꯒꯤ ꯑꯦꯐꯦꯛ ꯇꯧꯔꯛꯄꯗꯨꯅ ꯑꯩꯈꯣꯏ ꯏꯟꯇꯥꯌꯔ ꯑꯩꯈꯣꯏ ꯂꯩꯔꯤꯕ ꯖꯒꯥꯁꯦ ꯑꯦꯐꯦꯛ ꯇꯧꯔꯛꯄꯗꯣ, ꯃꯗꯨ ꯇꯧꯗꯅꯕꯒꯤꯗꯃꯛꯇ ꯑꯩꯈꯣꯏꯅ ꯁꯔꯀꯥꯔ ꯑꯁꯤꯅ ꯂꯧꯈꯠꯂꯛꯄ ꯈꯨꯗꯤꯡꯃꯛꯇ ꯌꯦꯛꯅꯕ ꯑꯣꯏꯅ ꯈꯜꯂꯒ ꯇꯧꯔꯛꯄ ꯄꯣꯠꯇꯨꯅ ꯃꯔꯝ ꯑꯣꯏꯔꯒ ꯉꯁꯤ ꯑꯩꯈꯣꯏ ꯁꯣꯁꯥꯏꯇꯤꯗ ꯑꯩꯈꯣꯏꯒꯤ ꯁꯣꯁꯥꯏꯇꯦꯜ ꯕꯦꯅꯤꯐꯤꯠ ꯃꯌꯥꯝ ꯑꯃ ꯐꯪꯒꯗꯕꯗꯣ ꯃꯗꯨ ꯄ꯭ꯔꯣꯇꯦꯛ ꯇꯧꯕ ꯃꯇꯝꯗ ꯃꯗꯨ ꯑꯩꯈꯣꯏꯅ ꯉꯁꯤ ꯑꯃꯥꯡꯕꯔꯣꯝꯗ ꯑꯣꯏꯅ ꯂꯥꯛꯏ ꯍꯥꯏꯕꯁꯤ ꯑꯩ ꯃꯌꯥꯝꯗ ꯑꯄꯤꯜ ꯇꯧꯖꯒꯦ꯫ As a forest minister in charge ꯑꯃ ꯑꯣꯏꯅ ꯂꯩꯔꯤꯕ ꯄꯨꯝꯅꯃꯛ ꯑꯃꯠꯇ ꯑꯣꯏꯅ ꯃꯥꯟꯅꯔꯀꯥꯟꯗ ꯍꯣꯠꯅꯃꯤꯟꯅꯔꯦ ꯍꯥꯏꯔꯀꯥꯟꯗ ꯑꯩꯈꯣꯏꯅ ꯑꯩꯈꯣꯏꯒꯤ ꯋꯥꯏꯜ ꯂꯥꯏꯐ ꯑꯃꯗꯤ ꯑꯩꯈꯣꯏꯒꯤ ꯂꯩꯔꯤꯕ ꯐꯣꯔꯦꯁꯁꯦ ꯉꯥꯛꯃꯤꯟꯅꯗ꯭ꯔꯤꯉꯩ ꯑꯩꯈꯣꯏ ꯀꯩꯗꯧꯉꯩꯗꯁꯨ ꯑꯩꯈꯣꯏꯅ ꯅꯨꯡꯉꯥꯏꯕ ꯋꯦꯜ ꯕꯤꯏꯡ ꯁꯣꯁꯥꯏꯇꯤ ꯑꯃꯗ ꯄꯨꯟꯕ ꯌꯥꯔꯣꯏ꯫